ꯅꯣꯡꯃꯗꯤ ꯌꯥꯝꯅ ꯆꯥꯎꯅ ꯕꯤꯖꯤꯅꯦꯁ ꯇꯧꯕ ꯕꯤꯖꯤꯅꯦꯁꯃꯦꯟ ꯑꯃ ꯑꯄꯤꯛꯄ ꯈꯨꯡꯒꯪ ꯑꯃꯗ ꯆꯠꯂꯝꯃꯤ꯫ ꯃꯍꯥꯛꯀꯤ ꯄ꯭ꯂꯥꯟꯗꯤ ꯈꯨꯡꯒꯪ ꯑꯗꯨꯗ ꯐꯦꯛꯇꯔꯤ ꯑꯃ ꯁꯥꯒꯠꯄꯅꯤ꯫ ꯃꯍꯥꯛꯅ ꯁꯨꯝ ꯁꯨꯝ ꯂꯥꯛꯄꯗꯒꯤ ꯃꯐꯝ ꯑꯃ ꯌꯧꯔꯛꯂꯦ꯫ ꯃꯐꯝ ꯑꯗꯨꯗ ꯑꯆꯧꯕ ꯇꯨꯔꯦꯜ ꯑꯃ ꯂꯩꯔꯝꯃꯤ꯫ ꯃꯍꯥꯛꯅ ꯆꯠꯄ ꯄꯥꯝꯂꯤꯕ ꯈꯨꯡꯒꯪ ꯑꯗꯨꯗꯤ ꯇꯨꯔꯦꯜ ꯑꯗꯨꯒꯤ ꯋꯥꯡꯃꯗ ꯂꯩꯔꯝꯃꯤ꯫ ꯃꯍꯥꯛꯅ ꯈꯨꯡꯒꯪ ꯑꯗꯨ ꯌꯧꯅꯕꯒꯤ ꯂꯝꯕꯤ ꯑꯅꯤꯈꯛ ꯂꯩꯔꯝꯃꯤ꯫ ꯁꯣꯔꯣꯛꯀꯤ ꯂꯝꯕꯤ ꯑꯗꯨꯗ ꯀꯣꯏꯔꯒ ꯆꯥꯎꯔꯥꯛꯅ ꯄꯨꯡ 8 ꯂꯣꯝ ꯆꯪꯒꯗꯕ ꯑꯃ, ꯑꯗꯨꯒ ꯑꯃꯅ ꯍꯤ ꯇꯣꯡꯂꯒ ꯄꯨꯡꯈꯥꯏꯃꯨꯛ ꯆꯪꯂꯒ ꯆꯠꯄ ꯑꯃ꯫ ꯑꯗꯨꯅ ꯃꯍꯥꯛ ꯃꯇꯝ ꯀꯟꯅꯕꯒꯤꯗꯃꯛ ꯍꯤ ꯇꯣꯡꯂꯒ ꯆꯠꯂꯒꯦ ꯍꯥꯏꯅ ꯋꯥꯔꯦꯞ ꯂꯧꯔꯝꯃꯤ꯫ ꯃꯍꯥꯛ ꯍꯤ ꯑꯃꯗ ꯀꯥꯈꯠꯂꯝꯃꯤ꯫ ꯍꯤ ꯑꯗꯨ ꯌꯥꯝꯅ ꯄꯤꯛꯂꯝꯃꯤ꯫ ꯃꯥꯒ ꯍꯤ ꯍꯣꯜꯂꯤꯕ ꯅꯨꯄꯥ ꯑꯗꯨꯒ ꯃꯈꯣꯏ ꯑꯅꯤꯈꯛꯇꯒꯤ ꯍꯦꯟꯅ ꯇꯣꯡꯕ ꯌꯥꯔꯝꯗꯦ꯫ ꯍꯤ ꯇꯣꯡꯂꯕ ꯃꯇꯨꯡ ꯉꯥꯏꯍꯥꯛ ꯂꯩꯔꯒ ꯕꯤꯖꯤꯅꯦꯁꯃꯦꯟ ꯑꯗꯨꯅ ꯍꯤ ꯍꯣꯟꯕ ꯅꯨꯄꯥ ꯑꯗꯨꯗ ꯍꯪꯂꯝꯃꯤ, "ꯅꯪꯒꯤ ꯅꯃꯥꯡꯗ ꯐꯝꯂꯤꯕ ꯑꯩꯁꯦ ꯀꯅꯥꯅꯣ ꯈꯪꯕ꯭ꯔꯣ?" ꯍꯤ ꯍꯣꯟꯕ ꯅꯨꯄꯥ ꯑꯗꯨꯅ ꯈꯨꯠ ꯑꯅꯤ ꯂꯣꯜꯂꯒ ꯍꯥꯏꯔꯛꯏ, "ꯁꯥꯔ, ꯈꯪꯗꯦꯕꯨ, ꯁꯥꯔ ꯀꯅꯥꯅꯣ ꯍꯥꯏꯕ ꯑꯩ?" ꯕꯤꯖꯤꯅꯦꯁꯃꯦꯟ ꯑꯗꯨꯅ ꯍꯥꯏꯔꯛꯏ, "ꯀꯔꯤꯅꯣ, ꯅꯪ ꯄꯥꯎꯆꯦꯒ ꯑꯃꯠꯇ ꯄꯥꯗ꯭ꯔꯣ? ꯅꯣꯡ ꯅꯤꯅꯤ ꯈꯨꯗꯤꯡꯒꯤ ꯄꯥꯎꯆꯦꯗ ꯑꯩꯒꯤ ꯐꯣꯇꯣ ꯑꯗꯨꯝ ꯌꯥꯎꯕꯅꯤ꯫" ꯍꯤ ꯍꯣꯟꯕ ꯅꯨꯄꯥ ꯑꯗꯨꯅ ꯍꯥꯏꯔꯛꯏ, "ꯀꯗꯥꯏꯗꯒꯤ ꯁꯥꯔ, ꯑꯩꯗꯤ ꯏꯕ ꯄꯥꯕꯒ ꯍꯩꯄꯣꯟꯇꯦꯗ꯫ ꯑꯩꯅ ꯌꯥꯝ ꯄꯤꯛꯂꯤꯉꯩꯗ ꯑꯩꯒꯤ ꯕꯕꯥ ꯂꯩꯈꯤꯗ꯭ꯔꯦ꯫ ꯏꯃꯨꯡ ꯃꯅꯨꯡ ꯄꯨꯅꯕꯒꯤꯗꯃꯛ ꯑꯩ ꯊꯕꯛ ꯁꯨꯕ ꯍꯧꯔꯛꯈꯤ꯫ ꯑꯩ ꯁ꯭ꯀꯨꯜꯁꯨ ꯑꯗꯨꯝ ꯀꯥꯈꯤꯗ꯭ꯔꯦ꯫" ꯋꯥꯍꯩꯁꯤꯡ ꯑꯗꯨ ꯇꯥꯕꯗ ꯕꯤꯖꯤꯅꯦꯁꯃꯦꯟ ꯑꯗꯨꯅ ꯀꯔꯦꯝꯅꯔꯗꯨꯅ ꯍꯥꯏꯔꯛꯏ, "ꯏꯕ ꯄꯥꯕ ꯐꯥꯎꯕ ꯍꯩꯇꯕ ꯑꯗꯨꯒꯨꯝꯕ ꯄꯨꯟꯁꯤꯗꯨꯗꯤ ꯍꯤꯡꯕꯒꯤ ꯀꯔꯤ ꯀꯥꯟꯅꯔꯨꯗꯣꯏꯅꯣ?" ꯃꯗꯨ ꯇꯥꯕꯗ ꯍꯤ ꯍꯣꯟꯕ ꯅꯨꯄꯥ ꯑꯗꯨ ꯅꯨꯡꯉꯥꯏꯇꯕꯗꯤ ꯐꯥꯎꯔꯝꯃꯤ, ꯑꯗꯨꯕꯨ ꯃꯍꯥꯛ ꯀꯔꯤꯁꯨ ꯍꯥꯏꯔꯝꯗꯦ, ꯇꯨꯃꯤꯟꯅ ꯂꯩꯔꯝꯃꯤ꯫ ꯉꯥꯏꯍꯥꯛ ꯂꯩꯔꯕ ꯃꯇꯨꯡꯗ ꯕꯤꯖꯤꯅꯦꯁꯃꯦꯟ ꯑꯗꯨꯅ ꯍꯥꯏꯔꯛꯏ, "ꯅꯨꯃꯤꯠ ꯈꯔꯅꯤꯒꯤ ꯃꯇꯨꯡꯗ ꯃꯥꯡꯗ ꯎꯔꯤꯕ ꯃꯐꯝ ꯑꯁꯤꯗ ꯑꯩꯒꯤ ꯌꯥꯝꯅ ꯆꯥꯎꯕ ꯐꯦꯛꯇꯔꯤ ꯑꯃ ꯁꯥꯔꯒꯅꯤ꯫ ꯃꯗꯨꯗ ꯃꯤꯅꯔꯦꯜ ꯋꯥꯇꯔ ꯕꯣꯇꯜ ꯄꯨꯊꯣꯛꯀꯅꯤ꯫" ꯕꯤꯖꯤꯅꯦꯁꯃꯦꯟ ꯑꯗꯨꯅ ꯍꯥꯏꯔꯤꯕ ꯑꯗꯨ ꯍꯤ ꯍꯣꯟꯕ ꯅꯨꯄꯥ ꯑꯗꯨꯅ ꯂꯧꯁꯤꯟꯕ ꯉꯝꯂꯝꯗꯦ꯫ ꯃꯍꯥꯛꯅ ꯑꯃꯨꯛꯀ ꯍꯪꯂꯝꯃꯤ, "ꯀꯔꯤ ꯁꯥꯒꯅꯤ ꯍꯥꯏꯕꯅꯣ, ꯁꯥꯔ?" ꯕꯤꯖꯤꯅꯦꯁꯃꯦꯟ ꯑꯗꯨꯅ ꯑꯃꯨꯛ ꯍꯥꯏꯔꯛꯏ, "ꯑꯩꯈꯣꯏꯅ ꯄꯨꯊꯣꯛꯀꯗꯧꯔꯤꯕ ꯃꯤꯅꯔꯦꯜ ꯋꯥꯇꯔ ꯕꯣꯇꯜ ꯑꯁꯤ ꯅꯣꯏ ꯁ꯭ꯋꯥꯏ ꯈꯨꯡꯒꯪ ꯑꯁꯤꯗ ꯌꯣꯟꯒꯗꯕ ꯅꯠꯇꯦ, ꯑꯥꯗ ꯁꯤꯇꯤꯗ ꯌꯣꯟꯒꯗꯕꯅꯤ꯫ ꯅꯪꯁꯨ ꯁꯤꯇꯤꯗ ꯆꯠꯂꯕꯗꯤ ꯎꯔꯝꯂꯒꯅꯤꯗ ꯃꯤꯅꯔꯦꯜ ꯋꯥꯇꯔ ꯕꯣꯇꯜ ꯗꯨꯀꯥꯟꯗ ꯌꯣꯟꯕ꯫" ꯍꯤ ꯍꯣꯟꯕ ꯅꯨꯄꯥ ꯑꯗꯨꯅ ꯈꯨꯝꯂꯛꯏ, "ꯁꯥꯔ, ꯑꯩꯗꯤ ꯃꯇꯧ ꯀꯔꯝꯅ ꯈꯪꯒꯗꯧꯔꯤꯕꯅꯣ? ꯑꯩꯗꯤ ꯁꯤꯇꯤꯗ ꯑꯃꯨꯛꯇ ꯆꯠꯇ꯭ꯔꯤ꯫ ꯑꯩꯗꯤ ꯈꯨꯡꯒꯪ ꯑꯁꯤꯒꯤ ꯃꯄꯥꯟꯗ ꯑꯃꯨꯛꯇ ꯆꯠꯇ꯭ꯔꯤ꯫" ꯕꯤꯖꯤꯅꯦꯁꯃꯦꯟ ꯑꯗꯨꯅ ꯅꯣꯛꯂꯗꯨꯅ ꯍꯥꯏꯔꯛꯏ, "ꯀꯔꯤꯕ? ꯅꯪꯗꯤ ꯈꯨꯡꯒꯪ ꯑꯁꯤꯒꯤ ꯃꯄꯥꯟꯗ ꯑꯃꯨꯛꯇ ꯆꯠꯇ꯭ꯔꯤꯕ? ꯁꯤꯇꯤꯁꯦ ꯀꯔꯤꯅꯣꯁꯨ ꯈꯪꯗꯕ? ꯑꯗꯨꯒꯨꯝꯕ ꯄꯨꯟꯁꯤꯗꯨꯗꯤ ꯍꯤꯡꯉꯨꯕꯒꯤ ꯀꯔꯤ ꯀꯥꯟꯅꯒꯅꯤ?" ꯃꯥꯒꯤ ꯋꯥꯍꯩꯁꯤꯡ ꯑꯗꯨ ꯇꯥꯕꯗ ꯃꯍꯥꯛ ꯇꯁꯦꯡꯅ ꯈꯜꯂꯝꯃꯤ, "ꯑꯩꯒꯤ ꯄꯨꯟꯁꯤ ꯑꯁꯦ ꯀꯩꯝꯇ ꯀꯥꯟꯅꯗ꯭ꯔꯦ꯫" ꯑꯁꯨꯝꯅ ꯈꯜꯂꯤꯉꯩꯗ ꯏꯈꯪ ꯈꯪꯍꯧꯗꯅ ꯅꯨꯡꯖꯥꯎ ꯑꯃꯗ ꯃꯈꯣꯏ ꯑꯅꯤꯅ ꯇꯣꯡꯂꯤꯕ ꯍꯤ ꯑꯗꯨ ꯊꯦꯡꯖꯤꯜꯂꯝꯃꯤ꯫ ꯏꯁꯤꯡ ꯆꯪꯁꯤꯜꯂꯛꯇꯨꯅ ꯂꯨꯞꯁꯤꯟꯕ ꯍꯧꯔꯛꯂꯝꯃꯤ꯫ ꯃꯐꯝ ꯑꯗꯨꯁꯨ ꯌꯥꯝꯅ ꯂꯨꯔꯝꯃꯤ꯫ ꯇꯨꯔꯦꯟ ꯃꯄꯥꯟꯁꯨ ꯌꯥꯝꯅ ꯂꯥꯞꯂꯝꯃꯤ꯫ ꯍꯤ ꯑꯗꯨ ꯂꯨꯞꯍꯟꯗꯅꯕꯒꯤ ꯄꯥꯝꯕꯩ ꯍꯤ ꯍꯣꯟꯕ ꯅꯨꯄꯥ ꯑꯗꯨꯗ ꯑꯃꯠꯇ ꯂꯩꯔꯝꯗꯦ꯫ ꯊꯋꯥꯏ ꯍꯤꯡꯅꯕ ꯇꯨꯔꯦꯟ ꯑꯗꯨꯗ ꯆꯣꯡꯊꯔꯒ ꯏꯔꯣꯏꯕ ꯅꯠꯇꯅ ꯎꯄꯥꯏ ꯂꯩꯔꯝꯗꯦ꯫ ꯃꯍꯥꯛꯅ ꯕꯤꯖꯤꯅꯦꯁꯃꯦꯟ ꯑꯗꯨꯗ ꯍꯪꯂꯝꯃꯤ, "ꯁꯔ, ꯏꯔꯣꯏꯕ ꯍꯩꯕꯤꯕ꯭ꯔꯥ?" ꯕꯤꯖꯤꯅꯦꯁꯃꯦꯟ ꯑꯗꯨꯅ ꯄꯥꯈꯠꯅ ꯍꯪꯂꯛꯏ, "ꯀꯩꯒꯤꯅꯣ ꯅꯪꯅ ꯑꯗꯨ ꯍꯪꯂꯤꯗꯣ? ꯑꯩ ꯏꯔꯣꯏꯕ ꯍꯩꯇꯦ꯫" ꯃꯥꯒꯤ ꯋꯥꯍꯩꯗꯨ ꯇꯥꯕꯗ ꯍꯤ ꯍꯣꯟꯕ ꯅꯨꯄꯥ ꯑꯗꯨ ꯅꯣꯛꯂꯝꯃꯤ꯫ "ꯑꯣꯍ, ꯁꯔ, ꯑꯗꯣꯝꯗꯤ ꯏꯔꯣꯏꯕꯁꯨ ꯍꯩꯇꯦ, ꯑꯗꯨꯒꯨꯝꯕ ꯄꯨꯟꯁꯤꯗꯨꯗꯤ ꯀꯔꯤ ꯀꯥꯟꯅꯒꯅꯤ?" ꯃꯗꯨ ꯇꯥꯕꯗ ꯕꯤꯖꯤꯅꯦꯁꯃꯦꯟ ꯑꯗꯨ ꯃꯁꯥꯒꯤ ꯑꯁꯣꯏꯕ ꯈꯪꯖꯔꯛꯂꯝꯃꯤ꯫ ꯃꯍꯥꯛꯅ ꯈꯨꯠ ꯂꯣꯜꯂꯗꯨꯅ ꯍꯤ ꯍꯣꯟꯕ ꯅꯨꯄꯥ ꯑꯗꯨꯗ ꯍꯥꯏꯖꯔꯝꯃꯤ, "ꯑꯩ ꯅꯪꯅ ꯄꯤꯌꯨ ꯍꯥꯏꯔꯤꯕ ꯃꯈꯩ ꯄꯤꯒꯦ, ꯑꯩꯒꯤ ꯄꯨꯟꯁꯤꯁꯤꯗꯗꯤ ꯀꯟꯕꯤꯌꯨ꯫" ꯍꯤ ꯍꯣꯟꯕ ꯅꯨꯄꯥ ꯑꯗꯨꯅ ꯍꯥꯏꯔꯛꯏ, "ꯁꯔ, ꯄꯥꯈꯠꯄꯤꯒꯅꯨ, ꯑꯩꯅ ꯍꯩꯔꯤꯁꯦ ꯏꯔꯣꯏꯕ ꯈꯛꯇ ꯅꯠꯇꯦ, ꯏꯔꯥꯛꯅꯕ ꯃꯤꯕꯨꯁꯨ ꯀꯟꯕ ꯍꯩ꯫ ꯑꯩꯉꯣꯟꯗ ꯆꯦꯠꯅ ꯄꯥꯏꯌꯨ, ꯑꯩ ꯑꯗꯣꯝꯕꯨ ꯏꯔꯥꯛꯅꯍꯜꯂꯣꯏ꯫" ꯍꯤ ꯍꯣꯟꯕ ꯅꯨꯄꯥ ꯑꯗꯨꯅ ꯃꯁꯥꯒꯤ ꯄꯨꯟꯁꯤ ꯀꯟꯕꯇ ꯅꯠꯇꯅ ꯕꯤꯖꯤꯅꯦꯁꯃꯦꯟ ꯑꯗꯨꯒꯤ ꯄꯨꯟꯁꯤꯕꯨꯁꯨ ꯀꯟꯕꯤꯔꯝꯃꯤ꯫ ꯋꯥꯔꯤ ꯑꯁꯤꯗꯒꯤ ꯑꯩꯈꯣꯏꯅ ꯇꯝꯕ ꯌꯥꯕꯁꯤ, ꯑꯩꯈꯣꯏꯅ ꯑꯇꯣꯞꯄ ꯃꯤꯕꯨ ꯀꯩꯗꯧꯅꯨꯡꯗ ꯀꯔꯦꯝꯅꯔꯣꯏꯗꯕꯅꯤ ꯑꯃꯗꯤ ꯍꯟꯊꯅ ꯈꯜꯂꯣꯏꯗꯕꯅꯤ, ꯃꯔꯝꯗꯤ ꯀꯔꯝꯕ ꯃꯇꯝꯗ, ꯀꯔꯝꯕ ꯃꯐꯝꯗ, ꯃꯇꯧ ꯀꯔꯝꯅ ꯑꯩꯈꯣꯏꯅ ꯀꯅꯥꯒꯤ ꯃꯇꯦꯡ ꯂꯧꯕ ꯃꯊꯧ ꯇꯥꯔꯛꯀꯗꯒꯦ ꯍꯥꯏꯕꯁꯤ ꯑꯩꯈꯣꯏ ꯈꯪꯗꯦ꯫ ꯚꯤꯗꯤꯑꯣ ꯑꯁꯤꯕꯨ ꯂꯣꯏꯕ ꯐꯥꯎꯕ ꯌꯦꯡꯕꯤꯕꯒꯤꯗꯃꯛ ꯃꯌꯥꯝ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯆꯔꯤ꯫